ꯇꯨ꯫ ꯃꯨꯊꯤꯅ ꯍꯥꯡꯗꯣꯛꯑꯣ, ꯅꯪ ꯆꯥꯕ ꯌꯥꯗꯦ꯫ ꯀꯦꯖꯤ ꯃꯈꯥꯏ ꯂꯩꯔꯛꯄꯅꯤ꯫ ꯑꯌꯣ, ꯑꯇ ꯀꯥꯎꯏꯅꯦ, ꯑꯁ꯫ ꯑꯔꯨꯕꯁꯨ ꯌꯥꯎꯔꯝꯃꯦ꯫ ꯇꯨ ꯃꯌꯥꯝꯁꯤ ꯍꯣꯡꯕ꯭ꯔꯥ ꯌꯦꯡꯉꯣ꯫ ꯁꯤ ꯀꯌꯥꯝ ꯇꯧꯔꯛꯏꯁꯦ? ꯑꯍꯨꯝ, ꯇꯔꯨꯛ, ꯇꯔꯦꯠ꯫ 100ꯒꯤ ꯈꯔ ꯆꯥꯎꯋꯦꯅ ꯇꯔꯦꯠ ꯇꯧꯔꯦ꯫ ꯊꯥꯡꯖꯤꯡ ꯇꯔꯦꯠꯁꯤꯃꯅꯦ, ꯈꯥꯕꯤꯁꯤꯃꯅꯦ, ꯑꯩꯈꯣꯏ ꯀꯩꯊꯦꯜ ꯃꯆꯥꯗꯩ ꯂꯩꯔꯛꯄꯅꯤ꯫ ꯃꯨꯊꯤ, ꯁꯤꯅ ꯁꯤ ꯈꯥꯃꯦꯟ ꯑꯁꯤꯟꯕꯤꯒ ꯊꯣꯡꯒꯦꯅ ꯇꯧꯔꯛꯄꯅꯤ꯫ ꯁꯤꯒꯤ ꯉꯥꯍꯩ ꯂꯩꯔꯝꯗꯦꯀꯣ ꯃꯌꯥꯝ꯫ ꯁꯤꯗꯤ ꯑꯩꯈꯣꯏꯒꯤ ꯄꯦꯡꯕꯥ ꯑꯣꯏꯔꯦ꯫ ꯄꯦꯡꯕꯥꯁꯤ ꯑꯩꯈꯣꯏꯒꯤ ꯃꯣꯏ ꯂꯨꯍꯣꯡꯕꯒꯤꯅꯦꯅ ꯄꯤꯌꯨ ꯌꯥꯗꯕ, ꯆꯥꯛꯀꯧꯕꯩꯅꯦꯅ ꯑꯃꯈꯛ ꯈꯤꯇꯪ ꯁꯤꯗꯩ ꯂꯧꯔꯅꯣꯅ ꯌꯥꯗꯦ꯫ ꯀꯦꯖꯤ 1 ꯒ꯭ꯔꯥꯝ 250ꯃꯨꯛ ꯑꯗꯨꯅꯤ꯫ ꯄꯨꯖꯥꯔꯤ ꯊꯣꯡꯍꯜꯂꯒꯦ꯫ ꯄꯨꯖꯥꯔꯤ ꯀꯧꯕꯗ ꯇꯥꯗ꯭ꯔꯦ꯫ ꯄꯨꯖꯥꯔꯤ ꯑꯁꯣꯝꯗ ꯊꯕꯛ ꯇꯧ ꯂꯩꯍꯧꯔꯦ꯫ ꯆꯥꯛ ꯊꯥꯒꯠꯂꯝꯃꯀꯥꯟꯗ, ꯆꯥꯛ ꯊꯥꯒꯠꯂꯝꯃꯀꯥꯟꯗ꯫ ꯃꯨꯊꯤ, ꯁꯦ, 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 ꯂꯥ꯫ ꯆꯥ, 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 ꯆꯥ꯫ ꯂꯥ, ꯂꯥ, ꯂꯥ꯫ ꯁꯦ꯫ ꯆꯥ, ꯆꯥ, ꯆꯥ꯫ ꯑꯁ, ꯑꯁ꯫ ꯃꯃꯥ, ꯃꯤꯅꯨ, ꯃꯤꯅꯨ, ꯃꯤꯅꯨ꯫ ꯉꯧꯕꯤ! ꯃꯤꯅꯨ! ꯇꯧꯔꯤꯁꯦ ꯑꯁ, ꯑꯁ, ꯆꯥꯗꯧꯔꯕꯅꯦꯅꯦ ꯍꯧꯖꯤꯛ꯫ ꯁꯤꯗꯤ ꯄꯦꯡꯕꯥꯁꯨ ꯆꯥꯎ ꯆꯥꯎ ꯀꯛꯑꯒ ꯊꯣꯡꯉꯦ꯫ ꯑꯁ, ꯇꯨ, ꯇꯨ, ꯉꯧꯕꯤꯁꯨ ꯂꯥꯛꯑꯦ꯫ ꯑꯁ, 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 ꯇꯧꯔꯤꯁꯦ ꯃꯣꯏꯒꯤ ꯌꯦꯡꯉꯨꯁꯦ꯫ ꯉꯥ ꯆꯥꯗꯧꯔꯕꯅꯤꯅꯀꯣ꯫ ꯄꯦꯡꯕꯥ ꯆꯥꯗꯧꯔꯕꯅꯤꯅ ꯍꯧꯗꯣꯡꯕꯨ ꯌꯥꯎ ꯍꯦꯜꯂ ꯌꯥꯗ꯭ꯔꯦ꯫ ꯇꯨ, ꯁꯤ ꯉꯥꯡ ꯌꯥꯍꯧ ꯊꯦꯡ ꯊꯦꯡꯅ ꯇꯥ ꯍꯧꯒꯠꯄ ꯌꯥꯗꯕ꯭ꯔꯕ? ꯐꯨꯔꯒꯦ ꯁꯦ꯫ ꯇꯨ, ꯆꯥꯔꯣ, ꯆꯥꯔꯣ, ꯃꯤꯅꯨ ꯂꯁꯤ ꯉꯧꯕꯤ꯫ ꯁꯦ, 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 ꯄꯦꯡꯕꯥ ꯆꯥꯔꯣ, ꯆꯥꯔꯣ꯫ ꯆꯥꯔꯣ, ꯆꯥꯔꯣ꯫ ꯇꯨ, ꯃꯤꯅꯨ ꯃꯌꯥꯝꯁꯨ ꯆꯥꯅꯦ ꯂꯨꯝꯃꯤ꯫ ꯇꯨ, ꯃꯌꯥꯝ ꯍꯧꯖꯤꯛꯀꯤ ꯄꯦꯡꯕꯥꯗꯣ ꯆꯥꯎ ꯆꯥꯎꯅ ꯂꯦꯜꯂꯦ, ꯈꯥꯃꯦꯟ ꯑꯁꯤꯟꯕꯤꯒ ꯊꯣꯡꯒꯦꯅ꯫ ꯁꯤ ꯂꯩꯔꯦ꯫ ꯑꯩꯁ, ꯊꯥꯎ ꯃꯨꯜꯂ ꯃꯥꯜꯂꯦ꯫ ꯑꯗꯣ ꯁꯤ ꯍꯥꯟꯅ ꯑꯝꯇꯪ ꯇꯥꯎꯈꯤꯒꯦ ꯀꯣ꯫ ꯄꯨꯖꯥꯔꯤꯁꯦ ꯑꯩꯅ ꯑꯣꯏꯔꯕꯅꯦ꯫ ꯄꯨꯖꯥꯔꯤ ꯊꯕꯛ ꯁꯨ ꯂꯩꯈ꯭ꯔꯦ꯫ ꯉꯥ ꯍꯥꯟꯅ ꯇꯥꯎꯊꯣꯛꯀꯦꯅ꯫ ꯑꯣ, ꯄꯨꯖꯥꯔꯤ ꯂꯥꯛꯑꯣ꯫ ꯑꯁ, ꯊꯥꯎ ꯑꯅꯤ ꯑꯍꯨꯝꯂꯛ ꯆꯣꯡꯉꯦꯕ꯫ ꯁꯥꯕꯅ ꯌꯥꯗ꯭ꯔꯦ, ꯄꯣꯛꯈꯥꯏꯔꯦꯕ꯫ ꯀꯣꯆꯨꯝ ꯊꯣꯡꯗꯕꯅꯤ ꯌꯥꯗ꯭ꯔꯦ꯫ ꯁꯥꯒꯠꯂꯦ ꯍꯧꯖꯤꯛꯇ꯫ ꯄꯨꯖꯥꯔꯤ ꯂꯥꯛꯑꯣ, ꯄꯨꯖꯥꯔꯤ ꯂꯥꯛꯑꯣ꯫ ꯄꯨꯖꯥꯔꯤꯅꯦ ꯊꯕꯛ ꯁꯨ ꯇꯧ ꯂꯩꯔꯦꯕ꯫ ꯂꯥꯛꯑꯣ꯫ ꯑꯁ, ꯊꯥꯎ ꯑꯅꯤ ꯑꯍꯨꯝꯂꯛ ꯆꯣꯡꯉꯦꯕ꯫ ꯁꯥꯕ ꯉꯛꯑꯦꯕ꯫ ꯂꯥꯛꯑꯣ, ꯂꯥꯛꯑꯣ, ꯂꯥꯛꯑꯣ꯫ ꯀꯣꯟꯅ ꯅꯊꯧ ꯇꯧ ꯂꯥꯛꯑꯣꯀꯣ꯫ ꯃꯌꯥꯝꯁꯦ ꯉꯥ ꯉꯧ ꯇꯥꯎꯕꯗꯤ ꯂꯣꯏꯔꯦ꯫ ꯑꯗꯣ ꯄꯨꯖꯥꯔꯤꯗꯤ ꯆꯪꯉꯛꯇ꯭ꯔꯤꯀꯣ꯫ ꯑꯩꯅ ꯊꯣꯡꯕꯗꯤ ꯀꯌꯥ ꯍꯥꯎꯔꯣꯏꯅ ꯄꯨꯖꯥꯔꯤ ꯉꯥꯏꯔꯤ꯫ ꯂꯥꯛꯑꯣ, ꯂꯥꯛꯑꯣ, ꯄꯨꯖꯥꯔꯤ ꯂꯥꯛꯑꯣ, ꯊꯥꯎ ꯀꯥꯔꯦ꯫ ꯂꯥꯛꯑꯣ, ꯑꯩꯅ ꯊꯣꯡꯕꯗꯤ ꯍꯥꯎꯔꯣꯏꯌꯦ꯫ ꯁꯦ, ꯉꯥꯐꯧꯗꯤ ꯇꯥꯎꯕꯤꯔꯕꯅꯤ꯫ ꯑꯗꯣ ꯂꯣꯏ ꯆꯣꯡꯅ ꯄꯣꯛꯑꯦꯕ꯫ ꯑꯁ, ꯁꯥꯔꯦꯀꯣ꯫ ꯁꯨꯝ ꯃꯥꯏ ꯃꯥꯏ ꯃꯆꯤꯟ ꯅꯠꯇꯕꯅꯤꯅꯀꯣ꯫ ꯑꯁ, ꯌꯥꯗꯦ꯫ ꯂꯥꯛꯑꯣ, ꯂꯥꯛꯑꯣ꯫ ꯐꯦꯟꯇꯥ ꯄꯨꯖꯥꯔꯤ ꯂꯥꯛꯑꯦ, ꯄꯨꯖꯥꯔꯤ ꯂꯥꯛꯑꯦ꯫ ꯁꯦ, ꯄꯨꯖꯥꯔꯤ ꯍꯨꯃꯥꯡ ꯀꯥꯡꯉꯦꯅ꯫ ꯍꯨꯃꯥꯡ ꯑꯁ, ꯁꯤꯔꯀꯥꯟꯁꯤꯗ꯫ ꯀꯩꯅꯣ? ꯁꯦ, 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 ꯂꯣꯏ ꯇꯥꯎꯕꯤꯔꯝꯃꯦꯅꯦ꯫ ꯁꯦ, ꯁꯦ, ꯕꯕꯥ꯫ ꯍꯥꯎꯅ ꯊꯣꯡꯕ꯫ ꯑꯁ, ꯄꯨꯖꯥꯔꯤ ꯊꯕꯛ ꯁꯨꯔꯨꯕꯩ ꯀꯩꯅꯣ ꯍꯨꯃꯥꯡꯅ ꯄꯤ ꯀꯥꯡꯉꯦ ꯇꯧꯔ ꯂꯥꯛꯏꯁꯦ ꯀꯩꯅꯣ? ꯀꯨꯆꯨꯒꯤꯁꯦ ꯀꯩꯅꯣ ꯇꯧꯔꯤꯁꯦ? ꯆꯣꯉꯥ ꯀꯩ ꯃꯆꯨ ꯀꯧꯏ ꯐꯤꯁꯦ? ꯑꯩꯈꯣꯏ ꯆꯥꯛꯈꯨꯝꯁꯦ ꯃꯣꯠꯂꯦ, ꯐꯖꯅ ꯁꯦꯡꯗꯣꯛꯄ ꯌꯥꯔꯣꯏꯀꯣ꯫ ꯐꯖꯗ꯭ꯔꯦ, ꯊꯤꯔꯦꯀꯣ꯫ ꯀꯩꯅꯣ ꯏꯕꯦꯝꯃ, ꯅꯪꯒꯤ ꯀꯩꯅꯣ ꯉꯥꯔꯤ ꯉꯧꯔꯤꯔꯕ? ꯁꯥꯕꯗ ꯁꯤꯔꯦ꯫ ꯃꯣꯔꯣꯛ ꯃꯦꯠꯀꯦ ꯍꯥꯏꯔꯕ? ꯊꯥꯡꯖꯤꯡ ꯃꯦꯠꯂꯣ꯫ ꯆꯥꯛ ꯆꯥꯗ꯭ꯔꯤꯅꯦ, ꯆꯥꯛ꯫ ꯑꯁ, ꯃꯨꯟꯗꯤ ꯃꯨꯟꯗꯣꯔꯦ ꯃꯌꯥꯝ꯫ ꯑꯩꯈꯣꯏ ꯆꯥꯛꯈꯨꯝꯁꯤ ꯐꯖꯔꯦ꯫ ꯀꯩꯅꯣꯁꯦ ꯍꯦꯛ ꯁꯤꯟꯗꯣꯛꯄ ꯌꯥꯔꯣꯏ, ꯐꯖꯔꯦ꯫ ꯊꯥꯡꯖꯤꯡ ꯃꯦꯠꯅꯤ꯫ ꯑꯅꯤꯈꯛꯇꯪ ꯇꯧꯗꯣꯏꯔꯣ? ꯀꯅꯥꯝꯇ ꯆꯥꯔꯣꯏ꯫ ꯀꯅꯥꯝ ꯆꯥꯔꯣꯏꯌꯦ? ꯎ ꯃꯣꯔꯣꯛ ꯑꯇꯦꯛꯄ ꯑꯃꯈꯛꯇꯪ ꯉꯥꯏꯍꯧꯋꯦ꯫ ꯑꯁ, ꯄꯨꯖꯥꯔꯤ ꯆꯥꯛ ꯊꯤꯍꯧꯔꯦ ꯃꯌꯥꯝꯁꯦ꯫ ꯁꯤꯗꯤ ꯉꯥꯏꯍꯥꯛ ꯀꯩꯅꯣ, ꯉꯁꯤꯗꯤ ꯀꯩꯅꯣ, ꯇꯥꯎꯊꯣꯡ, ꯁꯤ ꯄꯥꯀꯨꯔ ꯍꯥꯏꯕ꯭ꯔꯥꯅꯦ? ꯃꯣꯏꯅꯗꯤ ꯀꯩꯅꯣ ꯍꯥꯏꯅ, ꯀꯔꯤ ꯍꯥꯏꯕ? ꯄꯦꯡꯕꯥ ꯍꯥꯏꯕ꯫ ꯄꯥꯀꯨꯅꯦ꯫ ꯑꯗꯨꯒ ꯄꯦꯡꯕꯥ ꯍꯥꯏꯕ꯫ ꯄꯥꯀꯨꯔ ꯍꯥꯏ꯫ ꯄꯥꯀꯨꯔ ꯀꯧꯕ꯭ꯔꯥ? ꯑꯁ, ꯉꯁꯥꯏꯒꯤ ꯑꯃꯦꯠꯄꯗꯨꯅꯦ꯫ ꯊꯤꯔꯣ, ꯊꯤꯔꯣ, ꯊꯤꯔꯣ꯫ ꯊꯤ꯫ ꯐꯦꯟ, ꯃꯩ, ꯑꯣ, ꯌꯥꯗꯦ꯫ ꯐꯦꯟ ꯊꯥꯎꯗꯅ, ꯑꯃꯗꯨꯗ ꯊꯤꯜꯂꯒ꯫ ꯒ꯭ꯌꯥꯟ ꯇꯥꯗ꯭ꯔꯦ꯫ ꯃꯥꯡ ꯀꯥꯡꯗꯣ꯫ ꯊꯤꯔꯣ, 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 ꯊꯤꯔꯒ꯫ ꯆꯥꯕꯗ ꯑꯣꯏꯅ꯫ ꯑꯁ, ꯄꯨꯖꯥꯒꯤ ꯆꯥꯛ ꯊꯤꯍꯧꯔꯦ ꯃꯌꯥꯝꯁꯦ꯫ ꯁꯤꯗꯤ ꯉꯥꯏꯍꯥꯛ ꯀꯩꯅꯣ, ꯉꯁꯤꯗꯤ ꯀꯩꯅꯣ, ꯇꯥꯎꯊꯣꯡ, ꯁꯤ ꯄꯥꯀꯨꯔ ꯍꯥꯏꯕ꯭ꯔꯥꯅꯦ? ꯃꯣꯏꯅꯗꯤ ꯀꯩꯅꯣ ꯍꯥꯏꯅ, ꯀꯔꯤ ꯍꯥꯏꯕ? ꯄꯦꯡꯕꯥ ꯍꯥꯏꯕ꯫ ꯄꯥꯀꯨꯅꯦ꯫ ꯑꯗꯨ ꯄꯦꯡꯕꯥ ꯍꯥꯏꯕ꯫ ꯄꯥꯀꯨꯔ ꯍꯥꯏ꯫ ꯄꯥꯀꯨꯔ ꯀꯧꯕ꯭ꯔꯥ? ꯑꯁ, ꯉꯁꯥꯏꯒꯤ ꯑꯃꯦꯠꯄꯗꯨꯅꯦ꯫ ꯊꯤꯔꯣ, ꯊꯤꯔꯣ, ꯊꯤꯔꯣ꯫ ꯊꯤ꯫ ꯐꯦꯟ, ꯃꯩ, ꯑꯣ, ꯌꯥꯗꯦ꯫ ꯐꯦꯟ ꯊꯥꯎꯗꯅ, ꯑꯃꯗꯨꯗ ꯊꯤꯜꯂꯒ꯫ ꯒ꯭ꯌꯥꯟ ꯇꯥꯗ꯭ꯔꯦ꯫ ꯃꯥꯡ ꯀꯥꯡꯗꯣ꯫ ꯊꯤꯔꯣ, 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 ꯊꯤꯔꯒ꯫ ꯆꯥꯕꯗ ꯑꯣꯏꯅ꯫ ꯁꯦ, ꯃꯌꯥꯝ ꯉꯁꯥꯏ ꯉꯥ ꯑꯇꯥꯎꯕꯗꯨꯅꯤꯀꯣ꯫ ꯆꯥꯎ ꯆꯥꯎꯅ ꯇꯥꯎꯕꯅꯦ ꯁꯤꯗꯤ꯫ ꯍꯥꯞꯄꯣ, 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 ꯍꯥꯞꯄꯣ꯫ ꯁꯤ ꯃꯤ ꯂꯣꯏ ꯄꯨꯡ ꯊꯦꯡꯅꯔꯝꯅꯤ, ꯆꯥꯛ ꯂꯥꯝꯅ ꯂꯣꯏꯔꯕꯅꯤ꯫ ꯄꯨꯖꯥꯔꯤꯗ ꯅꯝꯃ ꯂꯩꯔꯦ, ꯑꯇꯩ ꯅꯝꯗ꯭ꯔꯁꯨ꯫ ꯄꯨꯖꯥꯔꯤꯗ ꯅꯝꯃꯦ꯫ ꯁꯦ, ꯄꯨꯖꯥꯔꯤꯅ ꯍꯦꯟꯖꯥꯡ ꯍꯥꯞꯄ ꯂꯣꯏꯔꯦ ꯃꯌꯥꯝ ꯇꯨ꯫ ꯆꯥꯛꯁꯨ ꯊꯤꯕ ꯂꯣꯏ ꯂꯣꯏꯔꯦ, ꯔꯦꯗꯤꯗ꯫ ꯃꯌꯥꯝ ꯃꯤ ꯂꯥꯛꯄꯗ ꯉꯥꯏꯔꯦꯀꯣ꯫ ꯕꯥꯃꯣꯟꯒꯤꯗꯤ ꯄꯨꯖꯥꯒꯤꯗꯤ ꯇꯌꯥꯔꯤꯗ ꯂꯣꯏꯔꯦ꯫ ꯔꯦꯗꯤꯗ꯫ ꯁꯤ ꯃꯣꯔꯣꯛ ꯃꯦꯠꯄ, ꯁꯤ ꯉꯥ ꯑꯇꯥꯎꯕ ꯊꯣꯡꯕ꯫ ꯁꯤ ꯃꯥꯏ ꯁꯔꯨꯛ ꯑꯣꯏꯗꯣꯏ ꯃꯥ, ꯑꯁ, ꯀꯩꯅꯣ꯫ ꯂꯥꯛꯑꯣ, ꯂꯥꯛꯑꯣ, ꯂꯥꯛꯑꯣ꯫ ꯆꯥꯛ ꯊꯤꯔꯦ, ꯆꯥꯛ ꯊꯤꯔꯦ꯫ ꯆꯥꯛ ꯇꯥꯏ꯫ ꯄꯨꯖꯥ, ꯏꯕꯥꯅꯤ ꯆꯥꯊꯣꯛꯑꯁꯤꯔꯥ, ꯃꯣꯏ ꯆꯪꯉꯛꯇꯕꯒꯤ? ꯆꯥꯊꯣꯛꯑꯗꯣꯏꯅꯤ ꯀꯩꯅꯣ꯫ ꯏꯁꯤꯡ ꯂꯩꯔꯣ, ꯏꯁꯤꯡ ꯂꯩꯔꯣ, ꯃꯣꯏ ꯆꯪꯉꯛꯇꯕꯅꯤꯅꯀꯣ꯫ ꯑꯩꯈꯣꯏ ꯆꯥꯊꯣꯛꯑꯗꯕꯅꯤ꯫ ꯃꯣꯏ ꯁꯨꯝ ꯂꯥꯛꯇꯕꯩ꯫ ꯃꯥꯅꯦ, ꯃꯣꯏ ꯂꯥꯛꯆꯗꯕꯅꯦꯕ꯫ ꯀꯔꯤ ꯊꯥꯗ ꯂꯨꯍꯣꯡꯕꯤꯔꯛꯄꯅꯣ? ꯍꯟꯗꯛꯀꯤ 2025ꯀꯤꯗꯔꯕ? ꯍꯥꯞꯄꯣ, ꯍꯥꯞꯄꯣ, ꯈꯔ ꯈꯔ ꯍꯥꯞꯄꯣ, ꯍꯥꯞꯄꯣ, ꯊꯥꯡꯖꯤꯡꯒꯗꯣ꯫ ꯁꯦ, ꯃꯤꯅꯨ ꯍꯣꯏꯁꯨ ꯆꯥꯛ ꯂꯥꯝꯗꯅ ꯂꯣꯏ ꯂꯣꯏꯔꯦ, ꯁꯛꯇꯨ ꯇꯥ ꯇꯥ ꯂꯣꯏ ꯂꯩꯔꯦ ꯍꯪꯗꯣꯡ ꯃꯌꯥꯝꯁꯦ꯫ ꯑꯩꯈꯣꯏꯗꯤ ꯆꯥꯗꯦ꯫ ꯑꯗꯨ ꯈꯔ ꯈꯔ ꯍꯥꯞꯄꯤꯌꯨꯍꯦ, ꯌꯥꯝ ꯍꯥꯞꯇ꯭ꯔꯁꯨ꯫ ꯈꯔ ꯈꯔ ꯂꯣꯏ ꯍꯥꯞꯄꯣ ꯃꯃꯦꯠꯇꯣ꯫ ꯑꯗꯨ ꯃꯌꯥꯝ ꯆꯥꯛ ꯆꯥꯅꯕ ꯇꯧꯔꯁꯤ꯫ ꯁꯦ, ꯄꯨꯖꯥꯔꯤꯗ ꯂꯣꯏꯁꯤꯜꯂꯒꯦ꯫ ꯉꯁꯤꯒꯤ ꯄꯨꯖꯥꯔꯤꯒꯤ ꯉꯁꯤꯒꯤ ꯆꯥꯛ ꯃꯍꯥꯎ ꯌꯦꯡꯉꯁꯤ ꯃꯌꯥꯝ꯫